ꯍꯥꯏ ꯃꯌꯥꯝ, ꯉꯁꯤꯁꯨ ꯄꯣꯔꯛ ꯊꯣꯡꯕꯒꯤ ꯚꯤꯗꯤꯑꯣ ꯑꯃ ꯄꯨꯔꯒ ꯂꯥꯛꯆꯔꯦ ꯃꯌꯥꯝꯒꯤꯗꯃꯛꯇ꯫ ꯉꯁꯤꯒꯤ ꯄꯣꯔꯛ ꯈꯨꯊꯣꯡꯁꯤꯅ ꯁ꯭ꯇꯥꯏꯜ ꯑꯃꯅꯦ ꯃꯌꯥꯝ꯫ ꯑꯩ ꯍꯧꯖꯤꯛ ꯎꯌꯥꯟꯁꯦ ꯊꯥꯡꯀꯠꯂꯦ, ꯁꯤꯗ ꯁꯥꯍꯜꯂꯦ꯫ ꯑꯗꯨꯒ ꯅꯥꯀꯜꯗ ꯆꯉꯥꯡ ꯊꯛꯀꯦꯅ ꯆꯉꯥꯡꯁꯨ ꯑꯃꯨꯛ ꯂꯣꯜꯂꯦ꯫ ꯑꯩꯕꯨꯗꯤ ꯊꯛꯑꯣꯏꯀꯣ꯫ ꯑꯗꯨꯒ ꯁꯤ ꯄꯣꯔꯛꯁꯦ ꯐꯖꯅ ꯑꯩ ꯆꯥꯝꯃꯒ ꯁꯤ ꯄ꯭ꯂꯦꯠꯇ ꯍꯥꯞꯄꯒ ꯊꯝꯃꯦ ꯐꯖꯅ꯫ ꯑꯩꯅ ꯄ꯭ꯂꯦꯠꯇ ꯍꯥꯞꯄꯤꯁꯦ ꯐꯖꯅ ꯎꯅꯕꯒꯤꯗꯃꯛꯇ ꯍꯥꯞꯄꯅꯦ ꯃꯌꯥꯝ꯫ ꯁꯤꯗ ꯐꯖꯅ ꯊꯝꯖꯔꯦ꯫ ꯄꯣꯔꯛꯁꯦ ꯀꯦꯖꯤ 2ꯅꯦꯀꯣ ꯃꯌꯥꯝ꯫ ꯌꯦꯡꯃꯤꯟꯅꯁꯤ ꯃꯌꯥꯝ꯫ ꯃꯌꯥꯝꯒꯤ ꯈꯨꯊꯣꯡꯒ ꯑꯩꯒꯤ ꯈꯨꯊꯣꯡꯒ ꯃꯥꯟꯅꯕ ꯌꯥꯎꯔꯒꯗꯤ ꯀꯃꯦꯟꯗ ꯃꯌꯥꯝ ꯏꯕꯤꯔꯛꯑꯣ, ꯃꯥꯟꯅꯩ ꯃꯥꯟꯅꯗꯦ ꯍꯥꯏꯕꯗꯣ꯫ ꯑꯗꯨꯗꯤ ꯍꯧꯖꯤꯛ ꯑꯩꯒꯤ ꯎꯌꯥꯟꯁꯦ ꯁꯥꯔꯦꯕꯀꯣ, ꯑꯗꯨꯅ ꯄꯣꯔꯛꯁꯦ ꯍꯥꯞꯆꯤꯜꯂꯒꯦ, ꯑꯣꯛꯁꯦ ꯍꯥꯞꯆꯤꯜꯂꯒꯦꯀꯣ꯫ ꯑꯣꯛꯁꯦ ꯁꯨꯃꯥꯏꯅ ꯐꯖꯅ ꯈꯥꯡꯁꯤꯗ ꯍꯥꯞꯆꯤꯟꯕꯤꯔꯅꯤ꯫ ꯑꯗꯨꯒ ꯃꯌꯥꯝ, ꯑꯩ ꯍꯧꯖꯤꯛ ꯁꯤ ꯍꯥꯞꯆꯤꯜꯂꯦꯀꯣ, ꯈꯥꯡꯁꯤꯗ ꯐꯖꯅ ꯄꯣꯔꯛꯁꯦ ꯐꯖꯅ ꯍꯥꯞꯆꯤꯜꯂꯦ꯫ ꯑꯗꯨꯒ ꯈꯥꯕꯩꯅ ꯑꯣꯠꯈꯥꯏꯔꯅꯤ꯫ ꯈꯥꯕꯩꯅ ꯐꯖꯅ ꯑꯣꯠꯈꯥꯏꯕꯤꯔꯕ ꯃꯇꯨꯡꯗ, ꯑꯩꯁꯦ ꯚꯤꯗꯤꯑꯣ ꯂꯧꯍꯧꯗ꯭ꯔꯦꯕꯀꯣ꯫ ꯑꯣꯠꯈꯥꯏꯕꯤꯔ ꯃꯇꯨꯡꯁꯤꯗ ꯃꯈꯨꯝ ꯈꯨꯝꯖꯤꯜꯂꯒ ꯊꯝꯃꯅꯤꯕꯀꯣ꯫ ꯑꯩꯁꯦ ꯃꯈꯨꯝ ꯈꯨꯝꯖꯤꯜꯂꯒ ꯊꯝꯈ꯭ꯔꯅꯤꯕ ꯁ꯭ꯋꯥꯏ ꯃꯇꯥꯡꯁꯤꯗ ꯐꯖꯅ꯫ ꯅꯥꯀꯟꯁꯤꯗ ꯏꯆꯥ ꯅꯨꯄꯥꯅꯁꯨ ꯂꯝ ꯀꯟꯅ ꯍꯦꯜꯂꯤ꯫ ꯑꯗꯨꯒ ꯁꯤꯁꯦ ꯃꯤꯅꯤꯠ 10ꯃꯨꯛ ꯂꯩꯔ ꯃꯇꯨꯡꯗꯅꯦ ꯑꯩꯁꯦ ꯃꯈꯨꯝꯁꯦ ꯍꯥꯡꯇꯣꯛꯑꯒ ꯑꯃꯨꯛ ꯐꯖꯅ ꯑꯣꯠꯈꯥꯏꯔꯅꯤꯀꯣ꯫ ꯑꯗꯨ ꯊꯥꯎꯁꯦ ꯐꯖꯅ ꯊꯣꯛꯑꯗ꯭ꯔꯦ ꯌꯦꯡꯉꯣ꯫ ꯉꯁꯥꯏꯒꯤ ꯃꯥꯏ ꯃꯍꯤꯗꯣ ꯀꯪꯉ ꯃꯇꯨꯡꯁꯤꯗꯅꯦ ꯊꯥꯎꯁꯦ ꯁꯨꯃꯥꯏꯅ ꯃꯊꯟꯇ ꯐꯖꯅ ꯊꯣꯛꯂꯛꯀꯅꯦꯕꯀꯣ꯫ ꯑꯗꯨꯝ ꯁꯤ ꯍꯧꯖꯤꯛ ꯃꯍꯤ ꯍꯥꯞꯈꯤꯔꯣꯏꯀꯣ, ꯊꯥꯎꯁꯦ ꯌꯥꯔꯤꯉꯩ ꯊꯣꯛꯍꯟꯈꯤꯁꯦꯕꯀꯣ꯫ ꯐꯖꯅ ꯃꯅꯤꯡꯒꯁꯦ ꯑꯃꯨꯛ ꯀꯥꯁꯜꯂꯛꯑꯦ ꯌꯦꯡꯉꯣ, ꯊꯥꯎꯁꯦ ꯌꯥꯝꯃꯗ꯭ꯔꯥ? ꯐꯖꯅ ꯊꯥꯎꯁꯦ ꯊꯣꯛꯍꯜꯂꯅꯤ꯫ ꯀꯩꯒꯤꯅꯣ ꯍꯥꯏꯕꯗꯤ ꯑꯣꯛꯀꯤ ꯊꯥꯎꯁꯦ ꯂꯧꯊꯣꯛꯈꯤꯁꯦꯕ, ꯍꯥꯏꯗꯤ ꯁꯤꯁꯤꯅ ꯌꯥꯝꯅ ꯂꯦꯛꯊꯣꯛꯍꯜꯂꯦꯕꯀꯣ꯫ ꯆꯥꯁꯟꯕꯗꯁꯨ ꯀꯥ ꯍꯦꯟꯅ ꯐꯕ ꯑꯣꯏꯗꯦꯗꯅ ꯁꯤꯒꯤ ꯊꯥꯎꯁꯦ꯫ ꯑꯗꯨꯗꯨꯅ ꯁꯤꯒꯤ ꯊꯥꯎꯁꯦ ꯑꯩ ꯍꯣꯔꯦꯟ ꯉꯥꯏꯍꯥꯛ ꯂꯩꯔꯒ ꯂꯧꯊꯣꯛꯀꯦꯕꯀꯣ꯫ ꯑꯗꯣ ꯁꯤꯁꯦ ꯑꯩ ꯀꯩꯝꯇ ꯍꯥꯞꯇꯦꯀꯣ, ꯁꯤ ꯀꯔꯤꯝꯇ ꯍꯥꯞꯇꯕꯤꯗꯅꯦ ꯁꯨꯃꯥꯏꯅ ꯁꯨꯝ ꯉꯧꯔꯤꯁꯦ꯫ ꯑꯗꯣ ꯃꯌꯥꯝ, ꯍꯧꯖꯤꯛꯀꯤ ꯅꯨꯡꯁꯥ ꯃꯔꯛꯁꯤꯗ ꯃꯌꯥꯝ ꯀꯔꯤ ꯀꯔꯤ ꯏꯟꯖꯥꯡ ꯆꯥꯔꯒ ꯄꯥꯝꯕꯤꯔꯤꯒꯦ ꯃꯌꯥꯝ? ꯑꯗꯣ ꯑꯩ ꯍꯧꯖꯤꯛ ꯁꯤꯁꯦ ꯊꯨꯝ ꯍꯥꯞꯆꯤꯜꯂꯤꯁꯦ ꯁꯥꯁꯤꯒꯤ ꯃꯅꯨꯡꯁꯤꯗꯁꯨ ꯆꯪꯅꯕꯒꯤꯅꯦꯕ ꯊꯨꯝꯁꯦ ꯍꯥꯞꯆꯤꯜꯂꯤꯁꯦ꯫ ꯑꯗꯒꯤꯗꯤ ꯃꯥꯒꯤ ꯁꯥꯒꯤ ꯃꯅꯨꯡꯁꯤꯗ ꯏꯁꯤꯡ ꯊꯣꯛꯍꯧꯗꯕ, ꯃꯍꯤ ꯊꯣꯛꯍꯧꯗꯕ ꯌꯥꯎꯕꯗꯣ, ꯑꯗꯨꯁꯨ ꯊꯣꯛꯈꯤꯅꯕ ꯍꯥꯞꯆꯜꯂꯦ꯫ ꯑꯗꯨꯗꯨꯒ ꯃꯩꯁꯦ ꯑꯩꯁꯦ ꯃꯦꯗꯤꯌꯝꯗ ꯊꯝꯃꯦꯀꯣ, ꯃꯩꯁꯦ ꯂꯩꯊꯔꯒ ꯃꯦꯗꯤꯌꯝꯗ ꯊꯝꯃꯦ꯫ ꯀꯩꯒꯤꯅꯣ ꯍꯥꯏꯗꯤ ꯐꯨꯜꯗ ꯊꯝꯃꯗꯤ ꯑꯃꯨꯛꯀ ꯍꯦꯟꯅ ꯀꯥꯁꯟꯅꯔꯅꯤꯗꯅ, ꯃꯍꯤ ꯌꯥꯎꯗꯕꯅꯤꯅ꯫ ꯑꯗꯨꯒ ꯑꯃꯨꯛ ꯁꯤꯁꯦ ꯑꯣꯠꯈꯥꯏꯔꯒ ꯑꯃꯨꯛ ꯐꯖꯅ ꯑꯣꯠꯈꯥꯏꯕꯤꯔꯅꯤꯀꯣ꯫ ꯐꯖꯅ ꯑꯣꯠꯈꯥꯏꯕꯤꯔꯒ ꯃꯥꯁꯦ ꯑꯃꯨꯛ ꯃꯈꯨꯝ ꯈꯨꯝꯖꯤꯜꯂꯒ ꯊꯝꯕꯤꯈ꯭ꯔꯅꯤ ꯉꯥꯏꯍꯥꯛ꯫ ꯑꯗꯨꯒ ꯑꯩꯁꯨ ꯍꯧꯖꯤꯛ ꯃꯈꯨꯝ ꯑꯃꯨꯛ ꯍꯥꯡꯗꯣꯛꯑꯦꯀꯣ꯫ ꯃꯥꯒꯤ ꯃꯤꯅꯤꯠ 5-10 ꯂꯩꯔꯒ ꯍꯥꯡꯗꯣꯛꯏꯅꯤꯀꯣ ꯑꯩꯁꯦ ꯃꯈꯨꯝꯁꯦ꯫ ꯑꯗꯨꯒ ꯐꯖꯅ ꯌꯦꯡꯉꯣ ꯇꯨ, ꯁꯥꯁꯦ ꯐꯖꯅ, ꯀꯩ ꯍꯥꯏꯇꯥꯔꯦ, ꯃꯍꯤ ꯌꯥꯎꯗ꯭ꯔꯦ, ꯀ꯭ꯔꯛ ꯀ꯭ꯔꯛ ꯃꯁꯥꯁꯦ ꯇꯥꯁꯜꯂꯛꯄꯗꯣ ꯑꯗꯨ ꯑꯣꯏꯔꯦꯀꯣ꯫ ꯐꯖꯅ ꯇꯥꯁꯜꯂꯦꯀꯣ ꯃꯥꯏ ꯃꯁꯥꯁꯦ꯫ ꯑꯗꯨ ꯚꯤꯗꯤꯑꯣꯁꯤꯁꯨ ꯅꯝꯕꯤꯅꯕ ꯃꯤ ꯂꯩꯇꯕꯒꯤꯅꯦ ꯑꯩꯁꯦ ꯈꯨꯠ ꯅꯥꯝꯃꯁꯤꯅ ꯅꯝꯃꯒ ꯈꯨꯠ ꯅꯥꯝꯃꯁꯤꯅ ꯑꯣꯠꯄꯁꯤꯗꯅꯦꯕ ꯈꯪꯕ꯭ꯔꯣ, ꯎꯌꯥꯟꯁꯦ ꯀ꯭ꯔꯣꯡ ꯂꯥꯎꯅ ꯆꯦꯜꯂꯤꯁꯦ꯫ ꯑꯗꯨꯅ ꯃꯌꯥꯝ ꯑꯣꯠꯈꯥꯏꯔꯅꯤ ꯐꯖꯅ ꯑꯣꯠꯈꯥꯏ꯫ ꯑꯩꯅꯅꯦ ꯈꯥꯕꯩꯁꯦ ꯌꯥꯝ ꯑꯣꯠꯂꯤꯁꯦ ꯑꯇꯩꯒꯤ ꯅꯠꯇꯦꯀꯣ, ꯃꯅꯤꯡꯁꯦ ꯀꯥꯁꯟꯗꯅꯕꯩꯅꯦꯕ꯫ ꯀꯩꯒꯤꯅꯣ ꯍꯥꯏꯕꯗꯤ ꯐꯖꯅ ꯑꯣꯠꯇ꯭ꯔꯒꯗꯤ ꯃꯅꯤꯡꯁꯦ ꯀꯥꯁꯟꯗꯣꯏꯅꯤ꯫ ꯃꯁꯛꯁꯦ ꯌꯦꯡꯉꯨ, ꯐꯖꯗ꯭ꯔꯥ? ꯌꯥꯝ ꯐꯖꯔꯝꯅꯤ ꯃꯁꯛꯁꯦ꯫ ꯑꯗꯣ ꯁꯨꯃꯥꯏꯅ ꯇꯧꯔꯒ ꯇꯧꯕꯤꯔꯒ ꯑꯃꯨꯛ ꯁꯤꯒꯤ ꯊꯥꯎꯁꯤꯗ ꯑꯩꯈꯣꯏ ꯇꯤꯜꯍꯧ ꯆꯅꯝ ꯉꯧꯔꯒ ꯑꯃꯨꯛ ꯉꯧꯔꯒ ꯊꯣꯡꯒꯦ ꯍꯥꯏꯔꯁꯨ ꯌꯥꯏꯀꯣ꯫ ꯑꯗꯣ ꯑꯩ ꯁꯤꯒꯤ ꯊꯥꯎꯁꯦ ꯀꯟꯊꯣꯛꯀꯦ꯫ ꯌꯥꯝꯗ꯭ꯔꯦ ꯊꯥꯎꯁꯦ ꯃꯌꯥꯝ꯫ ꯑꯩ ꯀꯟꯊꯣꯛꯀꯦ, ꯂꯧꯊꯣꯛꯀꯦ꯫ ꯀꯩꯒꯤꯅꯣ ꯍꯥꯏꯕꯗꯤ ꯑꯩ ꯊꯥꯎꯁꯦ ꯌꯥꯝꯅ ꯆꯥꯕ ꯇꯜꯂꯦꯕ, ꯑꯣꯛꯀꯤ ꯊꯥꯎꯁꯦ ꯂꯦꯛꯊꯣꯛꯑꯦꯕꯀꯣ꯫ ꯑꯗꯨꯅ ꯀꯟꯊꯣꯛꯑꯅꯤ꯫ ꯀꯟꯊꯣꯛꯄꯁꯤꯅ ꯀꯌꯥꯝ ꯊꯣꯛꯂꯛꯏꯅꯣ ꯌꯦꯡꯉꯣ, ꯊꯥꯎ ꯃꯌꯥꯝ ꯌꯦꯡꯉꯣ ꯃꯌꯥꯝ꯫ ꯊꯥꯎ ꯈꯨꯌꯥꯝ ꯌꯦꯡꯉꯣ꯫ ꯌꯥꯝꯗ꯭ꯔꯥ ꯃꯌꯥꯝ ꯊꯥꯎꯁꯦ? ꯑꯩꯈꯣꯏ ꯃꯄꯥꯅ ꯑꯋꯥ ꯐꯗꯤꯒꯣꯝꯁꯦ ꯂꯩꯔꯛꯄꯅꯦ ꯍꯧꯖꯤꯛ, ꯑꯗꯨꯒ ꯐꯖꯕ ꯐꯪꯗ꯭ꯔꯦꯌꯦ, ꯏꯀꯨꯏ ꯈꯨꯏꯕ ꯐꯪꯉꯦꯅ ꯑꯁꯤ ꯄꯤꯔꯝꯃꯤꯅꯦ, ꯑꯁꯤꯃ ꯏꯀꯨꯏ ꯈꯨꯏꯔꯦꯅ꯫ ꯑꯗꯒꯤꯗꯤ ꯑꯩꯁꯦ ꯑꯂꯨꯁꯦ ꯍꯥꯞꯄꯨꯗꯤ ꯍꯥꯞꯅꯤꯡꯗꯦ, ꯑꯗꯨꯅ ꯑꯂꯨ ꯑꯃꯈꯛꯇꯪ ꯍꯥꯞꯀꯦ꯫ ꯀꯩꯅꯣ ꯇꯧꯔꯒ ꯃꯁꯨꯡ ꯃꯔꯤ ꯊꯣꯛꯑꯦ ꯑꯂꯨꯁꯦ꯫ ꯑꯗꯨꯒ ꯑꯃꯨꯛ ꯇꯤꯜꯍꯧꯒ, ꯇꯤꯜꯍꯧ ꯍꯥꯏꯕ ꯅꯠꯇꯦ, ꯁꯤꯡꯒ ꯆꯅꯝꯒ ꯀꯇꯔꯗ ꯑꯃꯨꯛ ꯇꯛꯈꯥꯏꯔꯦ꯫ ꯑꯗꯨꯒ ꯁꯤ ꯑꯃꯨꯛ ꯍꯥꯞꯆꯜꯂꯁꯦ꯫ ꯍꯧꯖꯤꯛ ꯑꯂꯨꯁꯤꯁꯨ ꯐꯅ ꯌꯥꯝꯅ ꯃꯨꯟꯖꯜꯂꯛꯑꯦ, ꯍꯥꯏꯗꯤ ꯃꯌꯥꯏ ꯋꯥꯏꯒꯤ ꯁꯔꯨꯛ ꯈꯤꯇꯪ ꯉꯥꯏꯔꯦꯕꯀꯣ ꯃꯨꯟꯗꯕ꯫ ꯁꯤ ꯁꯤ ꯍꯥꯞꯆꯤꯜꯂꯁꯦꯀꯣ꯫ ꯇꯤꯜꯍꯧꯒ ꯁꯤꯡꯒꯁꯦ ꯐꯖꯅ ꯍꯥꯞꯆꯤꯜꯂꯁꯤ꯫ ꯑꯩꯗꯤ ꯁꯨꯃꯥꯏꯅ, ꯀꯩ ꯍꯥꯏꯇꯥꯔꯦ, ꯁꯥꯁꯦ ꯇꯪꯈꯥꯏ ꯆꯟꯖꯜꯂꯛꯄꯗ ꯊꯥꯛꯄꯁꯤꯅ ꯃꯅꯝꯁꯨ ꯅꯨꯡꯁꯤꯕ ꯍꯦꯜꯂꯒ ꯃꯍꯥꯎꯗꯣ ꯁꯤꯅ ꯍꯦꯟꯅ ꯂꯩꯕ ꯃꯥꯜꯂꯦꯕꯀꯣ ꯑꯩꯒꯤ ꯋꯥꯈꯜꯗ꯫ ꯑꯗꯨꯒ ꯇꯤꯜꯍꯧꯒ ꯎꯃꯣꯔꯣꯛ, ꯃꯣꯔꯣꯛꯀ ꯁꯨꯝ ꯍꯥꯞꯆꯤꯟꯖꯈ꯭ꯔꯦ ꯑꯩ꯫ ꯑꯗꯨꯒ ꯁꯤꯁꯦ ꯃꯁꯂꯥ ꯑꯃꯨꯛ ꯍꯥꯞꯆꯤꯜꯂꯒꯦꯀꯣ, ꯃꯆꯜꯗꯣ꯫ ꯐꯖꯅ ꯃꯆꯜ ꯍꯥꯞꯆꯤꯜꯂꯅꯤ꯫ ꯑꯗꯨꯒ ꯑꯃꯨꯛ ꯁꯤꯅ ꯀꯩꯅꯣꯅꯦꯕ, ꯀꯔꯤ, ꯒꯔꯝ ꯃꯁꯂꯥꯗꯣ ꯑꯗꯨꯅꯦꯕ ꯑꯩꯅ ꯍꯧꯖꯤꯛ ꯊꯥꯛꯆꯔꯤꯁꯦ꯫ ꯒꯔꯝ ꯃꯁꯂꯥ ꯑꯃꯨꯛ ꯊꯥꯛꯆꯜꯂꯦ꯫ ꯑꯗꯒꯤꯗꯤ ꯍꯜꯗꯤ ꯑꯃꯨꯛ ꯈꯔ ꯊꯥꯛꯆꯜꯂꯦ, ꯆꯥꯃꯁ ꯑꯃ꯫ ꯑꯗꯣ ꯑꯩꯅ ꯈꯤꯇꯪ ꯁꯤꯁꯦ ꯋꯥꯠꯀꯗ꯭ꯔꯗꯤ ꯈꯜꯂꯦ, ꯑꯗꯣ ꯍꯥꯞꯇ꯭ꯔꯦ꯫ ꯁꯤꯅ ꯆꯤꯛꯀꯟ ꯃꯁꯂꯥ ꯈꯔ ꯑꯃꯨꯛ ꯍꯥꯞꯆꯜꯂꯦ꯫ ꯑꯩꯅ ꯍꯣꯔꯦꯟ ꯑꯃꯨꯛ ꯊꯥꯡꯗꯔꯝꯗꯥꯏꯗ ꯑꯃꯨꯛ ꯍꯥꯞꯈꯤꯅꯤꯀꯣ ꯑꯩꯁꯦ꯫ ꯈꯔ ꯑꯃꯨꯛ ꯃꯅꯝꯗꯣ ꯅꯨꯡꯁꯤꯅꯕꯒꯤ ꯍꯥꯞꯆꯟꯕꯅꯦꯕ ꯑꯩꯅ꯫ ꯁꯤꯅ ꯔꯦꯗ ꯆꯤꯂꯤ ꯄꯥꯎꯗꯔꯅꯦꯕ꯫ ꯔꯦꯗ ꯆꯤꯂꯤ ꯄꯥꯎꯗꯔ ꯍꯥꯏꯁꯦ ꯁꯤꯁꯦ ꯀꯩꯅꯣꯅꯤꯀꯣ, ꯑꯁꯥꯕ ꯃꯣꯔꯣꯛꯅꯦ, ꯌꯨꯝꯗ ꯇꯛꯄꯅꯦꯕ, ꯈꯪꯕ꯭ꯔꯥ? ꯑꯔꯩꯕ ꯔꯦꯗ ꯆꯤꯂꯤꯗꯣ ꯅꯠꯇꯦꯕ, ꯈꯪꯕ꯭ꯔꯥ? ꯀꯥꯁꯃꯤꯔꯒꯤ ꯔꯦꯗ ꯆꯤꯂꯤꯗꯣ ꯅꯠꯇꯦꯕ꯫ ꯐꯖꯅ ꯃꯨꯜꯂꯦꯀꯣ ꯁꯤꯁꯦ꯫ ꯑꯂꯨꯕꯨ ꯌꯥꯎꯅ ꯃꯨꯜꯂꯦꯕ, ꯈꯪꯕ꯭ꯔꯥ? ꯁꯤꯒꯤ ꯇꯥꯏꯃꯤꯡꯁꯤꯗ ꯑꯩꯅ ꯑꯋꯥ ꯐꯗꯤꯒꯣꯝ ꯈꯔ ꯊꯥꯛꯀꯜꯂꯦ꯫ ꯑꯋꯥ ꯐꯗꯤꯒꯣꯝ ꯊꯥꯛꯀꯟꯕꯁꯤꯗꯤ ꯎꯠꯍꯧꯗ꯭ꯔꯦꯕꯀꯣ꯫ ꯃꯨꯜꯂꯦ ꯑꯂꯨꯁꯦ ꯑꯃꯨꯛꯇ ꯈꯨꯆꯥꯎꯁꯦ ꯌꯦꯡꯉꯨ, ꯑꯂꯨ ꯈꯨꯆꯥꯎꯁꯦ ꯁꯤꯕꯨꯛꯇ ꯃꯨꯜꯂꯛꯑꯕꯅꯦꯀꯣ꯫ ꯑꯩ ꯁꯤꯒꯤ ꯑꯂꯨꯁꯦ ꯁꯤꯒꯤ ꯑꯣꯠꯄ ꯇꯥꯏꯃꯤꯡꯁꯦ ꯁꯤꯁꯤꯗ ꯑꯩꯁꯦ ꯀꯩꯅꯣ ꯇꯧꯔꯕꯅꯦꯕ, ꯄꯨꯡ 1 ꯄꯨꯔꯥ ꯍꯦꯜꯂꯦ, ꯈꯪꯕ꯭ꯔꯥ? ꯑꯗꯨꯒ ꯑꯩ ꯁꯤꯗ ꯃꯍꯤ ꯈꯔ ꯍꯥꯞꯆꯤꯟꯈ꯭ꯔꯅꯤ꯫ ꯃꯍꯤꯁꯦ ꯌꯥꯝꯅꯗꯤ ꯍꯥꯞꯄꯣꯏꯕꯀꯣ, ꯃꯍꯤ ꯈꯤꯇꯪ ꯍꯥꯞꯄꯅꯤ꯫ ꯑꯗꯨꯒ ꯌꯦꯡꯉꯣ, ꯃꯁꯛꯁꯦ ꯌꯦꯡꯉꯣ, ꯐꯖꯗ꯭ꯔꯥ ꯃꯌꯥꯝ? ꯍꯥꯎꯗꯧ ꯃꯥꯟꯕ꯭ꯔꯥ? ꯃꯈꯨꯝ ꯈꯨꯝꯖꯤꯜꯂꯒ ꯑꯃꯨꯛ ꯉꯥꯏꯍꯥꯛ ꯁꯧꯍꯟꯕ ꯉꯥꯏꯔꯦ꯫ ꯀꯩꯒꯤꯅꯣ ꯍꯥꯏꯕꯗ ꯏꯁꯤꯡ ꯑꯏꯪꯕ ꯍꯥꯞꯈꯤꯕꯒꯤ ꯑꯁꯥꯕꯗꯣ ꯂꯨꯝꯍꯧꯗ꯭ꯔꯕ ꯑꯩꯅ, ꯑꯗꯨꯒꯤ꯫ ꯑꯗꯒꯤꯗꯤ ꯍꯧꯖꯤꯛ ꯌꯦꯡꯉꯣ, ꯃꯁꯛꯁꯦ ꯌꯦꯡꯉꯣ, ꯄꯣꯔꯣꯛ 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 ꯁꯧꯔꯦꯀꯣ꯫ ꯑꯩꯅ ꯍꯥꯡꯗꯣꯛꯄꯤꯔꯦ꯫ ꯍꯥꯏꯗꯤ ꯑꯩ ꯃꯈꯨꯝ ꯌꯥꯝꯅ ꯀꯨꯞꯄꯔꯣꯏꯀꯣ ꯁꯤꯗꯩꯗꯤ, ꯉꯥꯏꯍꯥꯛ ꯏꯁꯤꯡꯗꯣ ꯑꯏꯪꯕ ꯍꯥꯞꯄꯨꯕꯒꯤ ꯃꯈꯨꯝ ꯀꯨꯞꯄꯩ ꯋꯥꯔꯤꯅꯦꯕ꯫ ꯑꯗꯨꯒ ꯈꯥꯕꯩꯅ ꯑꯃꯨꯛ ꯐꯖꯅ ꯑꯣꯠꯈꯥꯏꯕꯤꯔꯦ꯫ ꯑꯗꯣ ꯑꯩꯅ ꯇꯣꯃꯦꯇꯣ ꯑꯃꯁꯨ ꯍꯥꯞꯆꯤꯟꯈ꯭ꯔꯦ꯫ ꯑꯗꯣ ꯇꯣꯃꯦꯇꯣ ꯍꯥꯞꯄꯗꯨꯁꯨ ꯅꯝꯍꯧꯗ꯭ꯔꯦ ꯚꯤꯗꯤꯑꯣꯗ꯫ ꯀꯩꯒꯤꯅꯣ ꯍꯥꯏꯕꯗꯤ ꯇꯣꯃꯦꯇꯣ ꯍꯥꯞꯄꯁꯤꯅ ꯑꯃꯨꯛ ꯃꯍꯥꯎ ꯍꯦꯜꯍꯜꯂꯦ꯫ ꯑꯗꯨꯒꯤ ꯑꯩꯅ ꯇꯣꯃꯦꯇꯣ ꯍꯥꯞꯆꯤꯟꯖꯔꯦ꯫ ꯑꯗꯒꯤꯗꯤ ꯍꯧꯖꯤꯛ ꯌꯦꯡꯉꯨ ꯇꯨ, ꯃꯁꯛꯁꯦ ꯌꯦꯡꯉꯨ꯫ ꯌꯦꯡꯉꯨ ꯃꯌꯥꯝ, ꯍꯥꯎꯗꯤ ꯃꯥꯟꯗ꯭ꯔꯥ? ꯑꯣꯠꯈꯥꯏꯔꯅꯤ꯫ ꯑꯩꯅ ꯚꯤꯗꯤꯑꯣꯁꯦ ꯁꯥꯎꯟ ꯍꯥꯄꯛꯇꯕꯒꯤ ꯃꯔꯝꯁꯦ, ꯑꯩ ꯊꯣꯡꯉꯤꯉꯩꯗ ꯁꯤꯁꯦ ꯑꯩꯁꯦ ꯋꯥ ꯉꯥꯡꯉ ꯉꯥꯡꯉ ꯊꯣꯡꯖꯕꯅꯦꯕꯀꯣ꯫ ꯑꯗ ꯑꯩ ꯏꯆꯥꯅꯨꯄꯥꯒ ꯏꯆꯥꯅꯨꯄꯤꯒꯁꯤꯅꯅꯦ ꯇꯤꯚꯤꯁꯦ ꯀꯟꯅ ꯁꯥꯎꯟꯁꯦ ꯂꯩꯈꯠꯂꯒ ꯌꯦꯡꯉꯛꯄ꯫ ꯑꯗꯨꯗꯅꯦ ꯀꯩꯅꯣ ꯇꯧꯔꯕ ꯑꯩꯁꯦ꯫ ꯁꯥꯎꯟ ꯃꯈꯣꯟ ꯇꯥꯕꯗꯨꯒꯤ ꯁꯤꯁꯤꯅ ꯑꯩꯅ ꯊꯨꯝ ꯃꯣꯔꯣꯛ ꯌꯦꯡꯉꯣ ꯑꯗꯨꯅꯦ ꯀꯣꯊꯔꯤꯅꯦ ꯄ꯭ꯂꯦꯠꯁꯤꯗ꯫ ꯇꯦꯁ ꯇꯧꯔꯒ ꯍꯥꯏꯔꯛꯑꯣꯅꯅꯦ ꯀꯣꯊꯔꯒ ꯄꯤꯈ꯭ꯔꯅꯤ꯫ ꯑꯗꯒꯤꯗꯤ ꯑꯗꯨꯝ ꯑꯩ ꯍꯧꯖꯤꯛ ꯑꯗꯨꯝ ꯂꯣꯏꯁꯤꯜꯂꯅꯤ꯫ ꯃꯁꯛꯁꯦ ꯌꯦꯡꯉꯨ, ꯍꯥꯎꯔꯅꯤꯀꯣ ꯃꯌꯥꯝ꯫ ꯌꯦꯡꯉꯨ ꯇꯨ, ꯁꯤꯗ ꯑꯗꯨꯝ ꯌꯦꯡꯕꯤꯔꯣ꯫ ꯃꯁꯛꯁꯦ ꯍꯥꯎꯅꯤ ꯍꯥꯎꯔꯣꯏꯗꯣ ꯑꯩꯅ ꯍꯥꯎꯔꯅꯤ ꯍꯥꯎꯔꯅꯤꯅ ꯍꯥꯏꯖꯤꯟꯕ ꯅꯠꯇꯦꯕꯀꯣ꯫ ꯁꯤꯒꯤ ꯑꯣꯛꯁꯦ ꯐꯖꯅ ꯁꯥꯊꯤꯅ ꯍꯥꯎꯋꯦꯕꯀꯣ ꯃꯌꯥꯝ꯫ ꯃꯆꯤꯟ ꯊꯤ ꯍꯥꯏꯅꯤꯕ, ꯈꯪꯕ꯭ꯔꯥ? ꯀꯩꯒꯤꯅꯣ ꯍꯥꯏꯕꯗꯤ ꯈꯪꯗꯦ꯫ ꯑꯗꯨꯗꯤ ꯃꯌꯥꯝ, ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯕꯥꯏ꯫